ꯖꯤꯡꯅꯤꯁꯦ ꯐꯕ ꯋꯥꯂꯤꯁꯦ ꯑꯩꯈꯣꯏ ꯏꯅꯦꯝꯕꯣꯛꯅ ꯄꯣꯔꯣꯝ ꯐꯥꯔꯦ ꯉꯁꯥꯏꯒꯤ ꯉꯥ ꯃꯇꯨꯝ ꯑꯅꯤꯈꯛ ꯍꯦꯜꯂꯣ ꯑꯦꯚ꯭ꯔꯤꯋꯥꯟ ꯃꯌꯥꯝ ꯄꯨꯝꯅꯃꯛ ꯆꯦꯅꯦꯜꯗ ꯇꯔꯥꯝꯅ ꯑꯣꯛꯆꯔꯤ ꯑꯗꯣ ꯏꯪꯕꯒꯤ ꯆꯥꯡꯁꯦ ꯀꯃꯥꯏꯅ ꯇꯧꯏ ꯃꯌꯥꯝ ꯁꯤꯗꯁꯨ ꯑꯗꯨꯝ ꯏꯪꯕꯁꯦ ꯍꯧꯔꯦꯕꯀꯣ ꯍꯧꯖꯤꯛ ꯑꯗꯨ ꯌꯥꯝꯅ ꯍꯦꯟꯖꯟꯅꯗꯤ ꯏꯪꯗ꯭ꯔꯦꯕꯀꯣ ꯑꯩꯈꯣꯏ ꯉꯔꯥꯡꯁꯦ ꯀꯣꯝ ꯁꯤꯠꯂꯦꯕ ꯑꯗꯣ ꯀꯣꯝ ꯁꯤꯠꯄꯒꯤ ꯚꯤꯗꯤꯑꯣꯁꯦ ꯑꯩ ꯃꯃꯥꯡꯗꯗꯤ ꯍꯥꯞꯄꯤꯗꯅ ꯑꯗꯣ ꯍꯟꯗꯛꯇꯤ ꯍꯥꯞꯄ ꯉꯝꯗ꯭ꯔꯦ ꯁꯤꯠꯀꯅꯤ ꯁꯤꯠꯂꯣꯏ ꯇꯧꯅ ꯂꯩꯕꯗꯒꯤꯀꯣ ꯑꯛꯇꯥꯗ ꯁꯤꯠꯄꯅꯦꯕꯀꯣ ꯑꯗꯣ ꯉꯥꯁꯨ ꯌꯥꯝꯅ ꯍꯦꯟꯗꯣꯛ ꯊꯣꯏꯗꯣꯛꯅ ꯂꯩꯇ꯭ꯔꯕꯅꯤꯅ ꯃꯌꯥꯝꯗ ꯎꯠꯂꯛꯇ꯭ꯔꯦ ꯑꯗꯣ ꯉꯁꯤꯗꯤ ꯀꯣꯝꯗꯒꯤ ꯐꯥꯔꯛꯄ ꯉꯥꯗꯣ ꯌꯨꯝꯗ ꯄꯨꯈꯠꯂꯛꯑꯦꯕꯀꯣ ꯑꯩ ꯉꯁꯤ ꯊꯣꯡꯒꯦꯅ ꯇꯧꯔꯤ ꯍꯧꯖꯤꯛꯇꯤ ꯏꯪꯊꯝꯊꯥꯅꯤꯅ ꯏꯪꯊꯝꯊꯥꯒꯤ ꯍꯪꯒꯥꯝꯒ ꯄꯣꯔꯣꯝꯒ ꯊꯣꯡꯒꯅꯤ ꯑꯗꯣ ꯉꯥꯕꯨꯗꯤ ꯃꯌꯥꯝ ꯂꯩ ꯑꯗꯨ ꯃꯌꯥꯝꯗꯣ ꯎꯠꯂꯛꯀꯦ ꯑꯗꯣ ꯀꯔꯝꯕ ꯉꯥ ꯊꯣꯡꯗꯣꯏꯅꯣ ꯈꯪꯗꯦ ꯑꯩꯅ ꯍꯧꯖꯤꯛꯇꯤ ꯄꯣꯔꯣꯝ ꯊꯣꯡꯁꯤꯔꯥ ꯍꯥꯏꯅ ꯈꯜꯂꯦꯕꯀꯣ ꯑꯗꯣ ꯌꯦꯡꯉꯁꯤ ꯃꯌꯥꯝ ꯀꯨꯝꯊꯔꯒ ꯃꯈꯥꯗ ꯌꯦꯡꯍꯟꯒꯦꯕꯀꯣ ꯑꯩꯈꯣꯏꯒꯤ ꯐꯥꯔꯛꯄ ꯉꯥꯁꯤꯡꯗꯣ ꯉꯥ ꯌꯥꯏꯕ ꯈꯣꯠꯄꯗꯣ ꯍꯟꯗꯛꯁꯨ ꯇꯧꯗ꯭ꯔꯦ ꯀꯩꯒꯤꯅꯣ ꯍꯥꯏꯕꯗ ꯍꯟꯗꯛ ꯉꯥꯁꯦ ꯌꯥꯝ ꯂꯤꯛꯅ ꯐꯥꯔꯛꯄꯅꯤꯅ ꯑꯗꯨꯗꯣ ꯑꯩ ꯌꯦꯡꯍꯜꯂꯛꯑꯒꯦ ꯃꯌꯥꯝꯗꯣ ꯌꯦꯡꯉꯁꯤ ꯑꯗꯣ ꯃꯥꯁꯨ ꯁꯨꯇꯤ ꯍꯟꯗꯣꯔꯦꯕꯀꯣ ꯑꯗꯨꯗꯨꯅ ꯑꯩꯈꯣꯏ ꯏꯪꯊꯝꯊꯥꯒꯤ ꯍꯤꯟꯖꯥꯡꯁꯦ ꯄꯤꯖꯈꯤꯒꯦꯅ ꯑꯩꯈꯣꯏ ꯁꯤꯗꯗꯤ ꯏꯪꯊꯝꯊꯥꯒꯤ ꯍꯤꯟꯖꯥꯡꯁꯦ ꯀꯩꯅꯣ ꯇꯧꯅ ꯆꯥꯕ ꯍꯧꯒꯠꯂꯛꯄꯗ ꯉꯥꯏꯔꯤꯕꯀꯣ ꯍꯪꯒꯥꯝꯒꯁꯦ ꯀꯨꯏꯗ꯭ꯔꯤꯕ ꯆꯥꯕ ꯍꯧꯒꯠꯂꯛꯏꯁꯦ ꯑꯗꯣ ꯑꯩꯈꯣꯏꯒꯤ ꯍꯪꯒꯥꯝꯁꯤꯡ ꯊꯥꯕꯁꯨ ꯌꯦꯡꯍꯜꯂꯛꯑꯒꯦ ꯑꯗꯣ ꯌꯦꯡꯉꯁꯤ ꯂꯥꯛꯑꯣ ꯃꯌꯥꯝ ꯌꯦꯡꯍꯜꯂꯛꯑꯒꯦ ꯆꯠꯂꯁꯤ ꯅꯦꯝꯕꯣ ꯑꯩꯈꯣꯏ ꯉꯥꯉꯩꯗꯣ ꯎꯠꯀꯦ ꯑꯗꯣ ꯃꯌꯥꯝ ꯑꯩꯈꯣꯏꯒꯤ ꯉꯥꯉꯩꯁꯦ ꯌꯦꯡꯍꯜꯂꯛꯀꯦ ꯉꯣ ꯑꯁꯤ ꯉꯥꯁꯤꯡꯁꯤꯅ ꯀꯩ ꯍꯥꯏꯕ ꯅꯦꯝꯕꯣ ꯄꯣꯔꯣꯝ ꯑꯗꯣ ꯃꯌꯥꯝ ꯁꯤ ꯄꯣꯔꯣꯝ ꯅꯠꯇꯅꯤ ꯑꯗꯣ ꯍꯟꯗꯛꯇꯤ ꯉꯥꯁꯦ ꯌꯥꯝꯅ ꯐꯥꯗꯦꯕ ꯑꯗꯨꯒꯤ ꯅꯥꯀꯣꯝ ꯑꯃꯃꯨꯛ ꯎꯠꯂꯛꯀꯦ ꯑꯗꯣ ꯁꯤꯗ ꯂꯩꯔꯦ ꯁꯤ ꯉꯥꯁꯤꯡꯁꯤꯅ ꯀꯩꯅꯣ ꯎꯀꯥꯕꯤ ꯍꯥꯏꯕ ꯎꯀꯥꯕꯤ ꯎꯀꯥꯕꯤ ꯅꯠꯇꯅꯤ ꯁꯤꯁꯤꯡꯁꯤꯅ ꯌꯥꯝ ꯐꯖꯅ ꯀꯩꯅꯣ ꯇꯧꯕ ꯑꯣꯏꯃ ꯁꯤꯗ ꯂꯩꯔꯦ ꯑꯗꯨꯒ ꯁꯤꯗ ꯑꯃꯁꯨ ꯂꯩ ꯁꯤꯅ ꯉꯥꯆꯤꯛ ꯅꯠꯇ꯭ꯔꯥ ꯉꯥꯆꯤꯛꯁꯦ ꯉꯔꯥꯡꯗꯤ ꯈꯔꯁꯨ ꯌꯣꯟꯈꯔꯦ ꯉꯥꯆꯤꯛꯁꯦ ꯌꯥꯝ ꯆꯥꯎꯕ ꯌꯥꯎꯋꯦꯍꯦ ꯑꯁꯤꯁꯦ ꯉꯥꯆꯤꯛ ꯕꯣꯜꯁꯨ ꯇꯧꯔꯛꯀꯅꯤ ꯃꯌꯥꯝꯗꯣ ꯉꯥꯆꯤꯛ ꯕꯣꯜꯗꯨꯁꯨ ꯃꯌꯥꯝꯗꯣ ꯎꯠꯂꯛꯀꯦ ꯉꯁꯤꯒꯤꯗꯤ ꯁꯤ ꯈꯨꯝꯖꯤꯜꯂꯒꯦ ꯄꯥꯏꯊꯣꯛꯇꯅꯕ ꯍꯥꯏꯅ ꯁꯦꯅ ꯈꯨꯝꯖꯤꯜꯂꯒ ꯊꯝꯃꯤꯅꯦꯕ ꯑꯗꯣ ꯁꯤ ꯃꯌꯥꯝꯁꯤꯁꯨ ꯌꯦꯡꯉꯨꯅꯦ ꯉꯥ ꯃꯌꯥꯝꯁꯦ ꯁꯤ ꯂꯩꯔꯦ ꯀꯔꯝꯕ ꯊꯣꯡꯁꯦ ꯍꯥꯏꯅꯣ ꯄꯣꯔꯣꯝ ꯑꯗꯣ ꯃꯌꯥꯝꯁꯦ ꯑꯩꯈꯣꯏ ꯏꯅꯦꯝꯕꯣꯛꯅ ꯄꯣꯔꯣꯝ ꯐꯥꯔꯦ ꯁꯤ ꯃꯊꯛꯁꯤꯒꯒꯤ ꯄꯣꯔꯣꯝ ꯐꯥꯔꯦ ꯎꯃ ꯌꯥꯔꯅꯤꯅ ꯑꯗꯣ ꯃꯌꯥꯝꯗꯣ ꯑꯩꯒꯤ ꯃꯃꯥꯏꯁꯦ ꯑꯗꯣ ꯀꯣꯃꯦꯟꯇꯁꯨ ꯑꯗꯒꯤ ꯑꯩꯈꯣꯏꯒꯤ ꯊꯪꯅꯕ ꯆꯤꯆꯦꯁꯤꯡꯅꯁꯨ ꯑꯗꯒꯤ ꯕꯦꯝꯕꯦꯝꯅꯁꯨ ꯍꯥꯏꯕꯀꯣ ꯑꯩꯒꯤ ꯃꯃꯥꯏꯁꯦ ꯍꯟꯗꯛ ꯍꯥꯏꯗꯤ ꯅꯥꯜꯂꯦ ꯑꯗꯨꯒꯤ ꯍꯥꯟꯅꯗꯒꯤ ꯈꯔ ꯉꯧꯊꯣꯛꯄ ꯑꯗꯨꯃꯥꯏꯅ ꯇꯧꯋꯦ ꯀꯃꯥꯏꯅ ꯇꯧꯔꯤꯅꯣ ꯈꯪꯉꯦꯕꯀꯣ ꯃꯣꯏꯅ ꯈꯪꯉꯦꯕꯗꯣ ꯑꯩ ꯄ꯭ꯔꯣꯗꯛ ꯑꯅꯤꯈꯛ ꯁꯤꯖꯤꯟꯅꯩꯌꯦꯕꯀꯣ ꯑꯁꯤꯒꯤ ꯄ꯭ꯔꯣꯗꯛꯁꯦ ꯌꯥꯝꯅ ꯐꯩ ꯑꯗꯨꯅ ꯑꯩ ꯃꯌꯥꯝꯗ ꯁꯦꯌꯔ ꯇꯧꯖꯒꯦꯅ ꯇꯧꯔꯤꯅꯤ ꯑꯗꯣ ꯃꯌꯥꯝ ꯑꯩꯅ ꯁꯤꯖꯤꯟꯅꯔꯤꯁꯦ ꯁꯤꯒꯤ ꯄ꯭ꯔꯣꯗꯛꯁꯤꯅꯦꯕꯀꯣ Eternal Ayurveda Skin Lightening Oil ꯑꯁꯤꯃꯅ Eternal Ayurveda Lemon Honey Face Wash ꯕꯦꯔꯥꯒꯤ ꯄꯣꯠꯅꯦꯕꯀꯣ ꯑꯦꯂꯣꯚꯦꯔꯥꯅ ꯇꯧꯕ ꯄꯣꯠꯅꯤ ꯑꯗꯨꯗꯨꯅ ꯃꯃꯥꯏꯗ ꯌꯥꯝ ꯁꯥꯊꯤꯅ ꯀꯥꯟꯅꯩ ꯑꯗꯨꯒ ꯑꯁꯤꯅ ꯐꯦꯁ ꯋꯥꯁꯅꯤꯕꯀꯣ ꯁꯤꯒꯤ ꯀꯣꯝꯕꯣ ꯁꯦꯠ ꯑꯅꯤꯁꯦ ꯅꯣꯏꯗ ꯁꯤꯖꯤꯟꯅꯔꯗꯤ ꯀꯌꯥꯃꯇꯤꯛ ꯀꯥꯟꯅꯅꯤ ꯍꯥꯏꯕꯗ ꯃꯃꯥꯏ ꯉꯧꯁꯨ ꯉꯧꯊꯣꯔꯛꯀꯅꯤ ꯑꯗꯒꯤ ꯅꯥꯟꯁꯨ ꯅꯥꯜꯂꯛꯀꯅꯤꯕꯀꯣ ꯑꯗꯣ ꯀꯃꯥꯏꯅ ꯁꯤꯖꯤꯟꯅꯅꯤ ꯍꯥꯏꯕꯗꯣ ꯃꯥꯏ ꯄ꯭ꯔꯣꯁꯦꯁꯁꯨ ꯑꯩ ꯇꯥꯛꯂꯛꯀꯦ ꯑꯍꯥꯟꯕꯗ ꯑꯥꯌꯨꯔꯚꯦꯗꯥ ꯁ꯭ꯀꯤꯟ ꯂꯥꯏꯅꯤꯡ ꯑꯣꯏꯜꯁꯦ ꯃꯃꯥꯏꯗ ꯐꯨꯇꯥ 3-4ꯈꯛ ꯊꯥꯗꯔꯅꯤ ꯑꯗꯨꯒ ꯃꯃꯥꯏꯁꯦ ꯐꯖꯅ ꯃꯁꯥꯖ ꯇꯧꯕꯤꯔꯅꯤ 10 ꯃꯤꯅꯤꯠꯃꯨꯛ ꯐꯖꯅ ꯇꯧꯅ ꯃꯐꯝ ꯄꯨꯝꯅꯃꯛꯇ ꯑꯦꯂꯣꯚꯦꯔꯥꯅ ꯁꯦꯝꯕꯩꯅ ꯌꯥꯝꯅ ꯐꯩ ꯑꯗꯨꯒ ꯐꯦꯁ ꯋꯥꯁꯁꯤꯅ ꯂꯤꯃꯟ ꯑꯦꯟ ꯍꯅꯤꯅꯤ ꯑꯗꯣ ꯑꯩꯈꯣꯏꯒꯤ ꯃꯃꯥꯏꯗ ꯈꯨꯍꯤ ꯇꯩꯕꯁꯤꯁꯨ ꯌꯥꯝꯅ ꯐꯩ ꯍꯥꯏꯅꯗ꯭ꯔꯦ ꯈꯔ ꯄ꯭ꯔꯦꯁ ꯇꯧꯔꯒ ꯃꯃꯥꯏꯗ ꯐꯖꯅ ꯃꯃꯥꯏꯗ ꯁꯨꯃꯥꯏꯅ ꯑꯃꯃꯝꯗ ꯈꯤꯇꯪ ꯃꯦꯜꯂꯒ ꯐꯖꯅ ꯇꯧꯕꯤꯔꯅꯤ ꯑꯗꯨꯒ ꯇꯥꯊꯣꯛꯄꯤꯔꯕ ꯃꯇꯨꯡꯗ ꯃꯃꯥꯏꯒꯤ ꯈꯦꯠꯅꯕꯗꯣ ꯃꯌꯥꯝꯁꯨ ꯎꯕꯤꯔꯦ ꯀꯌꯥꯃꯇꯤꯛ ꯍꯥꯟꯅꯗꯤ ꯑꯩꯁꯦ ꯎꯔꯤꯡ ꯉꯠꯇ ꯇꯧꯔꯝꯃꯦꯕ ꯑꯗꯣ ꯌꯦꯡꯉꯨ ꯃꯌꯥꯝ ꯑꯩ ꯗꯤꯁꯀ꯭ꯔꯤꯞꯁꯟꯗ ꯍꯥꯞꯆꯔꯝꯃꯒꯦ ꯁꯤꯁꯦ ꯅꯣꯏꯅ ꯌꯥꯝꯅ ꯂꯥꯏꯅ ꯑꯦꯃꯥꯖꯣꯟ ꯅꯠꯇ꯭ꯔꯒ ꯐ꯭ꯂꯤꯞꯀꯥꯔꯠꯇꯒꯤꯁꯨ ꯐꯪꯒꯅꯤ ꯑꯗꯣ ꯃꯥꯒꯤ ꯀꯁꯇꯃꯔ ꯀꯦꯌꯔꯒꯤ ꯅꯝꯕꯔꯁꯨ ꯑꯩ ꯃꯈꯥꯗ ꯍꯥꯞꯆꯔꯝꯃꯒꯦ ꯃꯌꯥꯝ ꯆꯦꯛꯑꯥꯎꯠ ꯇꯧꯕꯤꯔꯣ ꯑꯗꯣ ꯃꯌꯥꯝ ꯑꯩꯈꯣꯏꯒꯤ hinjang ꯍꯧꯖꯤꯛ ꯊꯣꯡꯗ꯭ꯔꯣꯕꯅꯤ ꯑꯗꯣ ꯃꯌꯥꯝ ꯑꯩꯈꯣꯏꯒꯤ ꯍꯪꯒꯥꯝꯈꯩꯁꯨ ꯎꯠꯂꯛꯀꯦ ꯑꯗꯣ ꯍꯪꯒꯥꯝꯒ ꯉꯥꯒ ꯊꯣꯡꯗꯣꯏꯅꯤ ꯁꯤꯁꯦ ꯌꯦꯡꯉꯣ ꯁꯤꯗ ꯂꯩꯔꯦ ꯍꯟꯗꯛ ꯍꯪꯒꯥꯝꯁꯦ ꯐꯕ ꯋꯥꯂꯤ ꯆꯍꯤꯒꯤꯗꯤ ꯌꯥꯝꯅ ꯆꯥꯎꯋꯦꯕꯀꯣ ꯃꯃꯥꯡꯒꯤ ꯚꯤꯗꯤꯑꯣꯗꯁꯨ ꯃꯌꯥꯝꯅ ꯎꯔꯝꯒꯅꯤ ꯃꯃꯥꯡꯒꯤꯗꯗꯤ ꯌꯥꯝ ꯆꯥꯎꯋꯦ ꯑꯗꯣ ꯍꯟꯗꯛꯀꯤꯗꯤ
ꯍꯦꯟꯖꯟꯅ ꯆꯥꯎꯕꯗꯣ ꯑꯗꯨ ꯑꯣꯏꯗꯦ ꯑꯗꯨꯒ ꯁꯤꯒꯤ ꯃꯅꯤꯡꯗ ꯂꯩꯔꯤꯁꯤꯅ ꯃꯣꯇꯣꯔꯅꯤ ꯃꯪꯒꯜ ꯀꯣ ꯅꯣꯏꯗꯤ ꯃꯪꯒꯜ ꯍꯥꯏꯅꯀꯣ ꯑꯗꯣ ꯁꯤ ꯃꯪꯒꯜꯅꯤ ꯁꯤꯁꯦ ꯄꯥꯟꯗ꯭ꯔꯤ ꯑꯃꯐꯥꯎ ꯑꯗꯨꯒ ꯁꯤꯗ ꯂꯩꯔꯤꯁꯤꯅ ꯀꯣꯂꯤ ꯍꯋꯥꯏ ꯄꯥꯟꯕ ꯍꯧꯒꯠꯂꯛꯑꯦ ꯖꯦꯡꯍꯟꯒꯦ ꯌꯦꯡꯉꯨ ꯃꯌꯥꯝ ꯇꯨ ꯄꯥꯟꯕ ꯍꯧꯒꯠꯂꯛꯑꯦ ꯑꯗꯣ ꯀꯩꯅꯣ ꯇꯧꯔꯤꯑꯕ ꯍꯥꯏꯗꯤ ꯅꯧꯔꯤ ꯃꯨꯟꯗ꯭ꯔꯤ ꯇꯨ ꯃꯆꯥ ꯄꯥꯜꯂꯦ ꯁꯤ ꯀꯨꯜꯋꯥꯏ ꯅꯠꯇꯅꯤ ꯑꯗꯣ ꯃꯅꯤꯡꯗꯁꯨ ꯂꯩ ꯁꯤꯗꯤ ꯑꯩꯈꯣꯏ ꯁꯨꯃꯥꯡꯒꯤ ꯃꯇꯦꯛ ꯇꯪꯇꯅꯦꯕ ꯌꯦꯡꯍꯜꯂꯛꯀꯦ ꯌꯦꯡꯉꯨ ꯃꯌꯥꯝꯗ ꯑꯩꯈꯣꯏ ꯁꯨꯃꯥꯡ ꯃꯇꯦꯛ ꯇꯪꯇꯅꯦꯕꯀꯣ ꯁꯤ ꯊꯥꯔꯤꯁꯦ ꯁꯤꯗ ꯂꯩꯔꯦ ꯁꯤꯅ ꯖꯦꯅꯝ ꯑꯩꯈꯣꯏꯒꯤ ꯖꯦꯅꯝꯗꯣ ꯁꯤꯅ ꯑꯅꯧꯕ ꯆꯔꯥ ꯇꯧꯔꯤꯅꯦꯕꯀꯣ ꯁꯦ ꯑꯩꯈꯣꯏ ꯄꯄꯥ ꯏꯅꯝꯃꯒꯅ ꯑꯅꯧꯕ ꯆꯔꯥ ꯁꯦꯝꯃꯤꯅꯤ ꯁꯤꯁꯦ ꯃꯌꯥꯝ ꯑꯃ ꯂꯩꯔꯦ ꯁꯤꯗ ꯂꯩꯔꯦ ꯁꯤꯅꯅꯦ ꯍꯋꯥꯏꯖꯥꯠꯁꯦ ꯑꯩꯈꯣꯏ ꯀꯪꯍꯜꯂꯤꯕꯀꯣ ꯀꯪꯍꯜꯂꯒ ꯊꯝꯃꯤꯕ ꯑꯗꯨ ꯇꯥꯔꯗꯤ ꯀꯨꯏꯅ ꯆꯥꯕ ꯌꯥꯏꯌꯦꯅ ꯑꯗꯨꯒ ꯁꯤꯗꯅ ꯖꯦꯅꯝꯁꯦ ꯑꯩꯈꯣꯏ ꯅꯍꯥꯟ ꯁꯤꯒꯤ ꯆꯔꯥꯁꯦ ꯂꯧꯊꯣꯛꯄꯒꯤꯗ ꯁꯤꯒꯤ ꯖꯦꯅꯝꯁꯦ ꯀꯩꯅꯣ ꯇꯧꯋꯦꯕ ꯍꯥꯏꯗꯤ ꯃꯌꯥꯝ ꯂꯩꯔꯦꯅꯀꯣ ꯑꯗꯨꯅ ꯑꯃꯨꯛꯇ ꯆꯥꯕꯗꯣ ꯉꯝꯗꯕꯅꯤꯅ ꯑꯩꯈꯣꯏꯅ ꯅꯨꯡꯁꯥꯗ ꯐꯧꯗꯣꯛꯑꯒ ꯀꯪꯍꯜꯂꯒ ꯑꯗꯨꯒ ꯆ꯭ꯌꯨ ꯇꯧꯔꯒ ꯆꯥꯏꯕ ꯑꯗꯨ ꯁꯤꯗ ꯂꯩꯔꯦ ꯃꯣꯔꯣꯛ ꯑꯗꯣ ꯃꯌꯥꯝ ꯑꯩ ꯍꯧꯖꯤꯛ ꯊꯣꯡꯉꯛꯑꯒꯦ ꯑꯗꯣ ꯍꯧꯖꯤꯛ ꯑꯩꯈꯣꯏ ꯅꯦꯝꯕꯣꯛꯅ ꯉꯥ ꯁꯦꯝꯃꯦꯕꯀꯣ ꯏꯅꯦꯝꯕꯣꯛ ꯍꯪꯒꯥꯝ ꯍꯦꯛꯑ ꯅꯠꯇ꯭ꯔꯣ ꯑꯗꯣ ꯏꯅꯦꯝꯕꯣꯛꯅ ꯍꯪꯒꯥꯝ ꯍꯦꯛꯑꯝꯃꯦ ꯁꯤꯗ ꯂꯩꯔꯦ ꯁꯤ ꯍꯪꯒꯥꯝꯁꯤꯅꯤ ꯊꯣꯡꯉꯛꯇꯣꯏꯁꯦ ꯑꯩ ꯍꯧꯖꯤꯛ ꯁꯤꯗ ꯂꯩꯔꯦ ꯁꯤ ꯍꯪꯒꯥꯝꯁꯦ ꯑꯩ ꯍꯧꯖꯤꯛ ꯊꯣꯡꯉꯅꯤ ꯑꯩ ꯍꯧꯖꯤꯛ ꯆꯥꯝꯊꯣꯛꯎꯒꯦ ꯍꯪꯒꯥꯝꯒ ꯄꯣꯔꯣꯝꯒ ꯉꯁꯤꯗꯤ ꯊꯣꯡꯉꯒ ꯃꯌꯥꯝꯗ ꯎꯠꯂꯛꯇ꯭ꯔꯕꯅꯤ ꯃꯔꯛꯇꯒꯤ ꯂꯧꯒꯦꯕꯀꯣ ꯁꯤꯈꯛꯅ ꯌꯥꯔꯅꯤꯕꯀꯣ ꯑꯗꯨ ꯃꯌꯥꯝ ꯑꯍꯥꯟꯕꯗ ꯑꯩ ꯍꯪꯒꯥꯝꯁꯦ ꯍꯥꯟꯅ ꯉꯧꯊꯣꯛꯑꯒꯦꯕꯀꯣ ꯊꯥꯎ ꯌꯥꯎꯗꯕꯤꯗ ꯉꯧꯗꯣꯏꯅꯤ ꯑꯩꯈꯣꯏꯅꯦ ꯑꯃꯨꯛ ꯍꯪꯒꯥꯝ ꯑꯐꯕ ꯆꯥꯡꯗꯨꯗꯤ ꯑꯍꯥꯟꯕꯗ ꯍꯪꯒꯥꯝꯁꯦ ꯊꯥꯎ ꯌꯥꯎꯗꯕꯤꯗꯀꯣ ꯊꯥꯎ ꯌꯥꯎꯗꯕꯤꯗ ꯐꯖꯅ ꯁꯨꯃꯥꯏꯅ ꯉꯧꯊꯣꯛꯄꯤꯔꯅꯦꯕ ꯑꯍꯥꯟꯕꯗ ꯄꯠꯊꯍꯟꯗꯣꯏꯕ ꯍꯧꯖꯤꯛ ꯑꯩ ꯁꯤꯗꯅ ꯉꯥ ꯉꯧꯔꯒꯦ ꯑꯗꯨꯒ ꯍꯧꯖꯤꯛ ꯉꯁꯥꯏꯒꯤ ꯉꯥꯗꯣ ꯁꯤꯗ ꯂꯩꯔꯦ ꯑꯗꯣ ꯁꯤꯁꯦ ꯑꯩ ꯍꯧꯖꯤꯛ ꯃꯔꯣꯏ ꯃꯄꯥꯡ ꯍꯥꯞꯄꯒꯦ ꯁꯤ ꯍꯧꯖꯤꯛ ꯄꯠꯊꯔꯛꯑꯦꯕꯀꯣ ꯑꯁꯤꯁꯦ ꯄꯠꯊꯔꯛꯄꯁꯦ ꯍꯣꯔꯦꯟ ꯍꯧꯖꯤꯛ ꯈꯇꯪꯒ ꯃꯥꯏ ꯊꯣꯛꯂꯛꯄ ꯃꯍꯤꯁꯦ ꯑꯩꯈꯣꯏꯅ ꯍꯨꯟꯗꯣꯛꯄꯤꯕ ꯇꯥꯕ ꯀꯩꯒꯨꯝꯕ ꯍꯪꯒꯥꯝꯁꯤꯅ ꯈꯥꯔꯝꯕ ꯇꯥꯔꯒꯁꯨ ꯈꯥꯔꯔꯣꯏꯕꯀꯣ ꯑꯗꯣ ꯃꯍꯤꯁꯦ ꯃꯥꯏ ꯊꯣꯛꯂꯛꯄ ꯃꯍꯤꯁꯦ ꯑꯩ ꯍꯨꯟꯗꯣꯛꯈ꯭ꯔꯅꯤ ꯁꯨꯃꯥꯏꯅ ꯇꯧꯅ ꯍꯩꯗꯣꯛꯄꯤꯔꯅꯤ ꯉꯥꯏꯍꯥꯛ ꯆꯨꯞꯁꯤꯜꯍꯟꯅꯕꯒꯤ ꯉꯥꯏꯍꯥꯛ ꯊꯝꯕꯤꯔꯅꯤ ꯑꯗꯣ ꯉꯁꯥꯏꯒꯤ ꯉꯥꯗꯣ ꯁꯤꯗ ꯂꯩꯔꯦ ꯁꯦꯝꯃꯦ ꯏꯅꯦꯝꯕꯣꯛꯅ ꯑꯗꯣ ꯑꯩ ꯍꯧꯖꯤꯛ ꯁꯤꯒ ꯃꯁꯥꯂꯥ ꯅꯨꯡꯁꯥꯂꯥ ꯍꯥꯞꯄꯒꯦ ꯑꯗꯣ ꯑꯩꯈꯣꯏꯅꯅꯦ ꯃꯈꯨꯠꯅꯅꯦ ꯁꯨꯃꯥꯏꯅ ꯀꯟꯅ ꯁꯨꯝꯃꯒꯁꯨꯅꯦ ꯂꯧꯊꯣꯛꯄ ꯌꯥꯏꯑꯕꯀꯣ ꯃꯥꯏ ꯃꯍꯤꯁꯦ ꯑꯗꯣ ꯍꯧꯖꯤꯛ ꯌꯥꯔꯦꯁꯦ ꯍꯧꯖꯤꯛ ꯃꯨꯊꯠꯂꯅꯤꯗꯤ ꯁꯤꯗ ꯂꯩꯔꯦ ꯖꯦꯅꯝꯁꯦ ꯁꯤ ꯍꯣꯔꯦꯟ ꯉꯧꯗꯣꯏꯅꯦꯕꯀꯣ ꯁꯤꯁꯦ ꯊꯝꯃꯒꯦ ꯑꯩꯈꯣꯏꯒꯤ ꯄꯣꯔꯣꯝꯁꯦ ꯌꯥꯝꯅ ꯆꯥꯎꯕꯗꯣ ꯑꯗꯨꯗꯤ ꯉꯔꯥꯡ ꯆꯥꯊꯣꯛꯈ꯭ꯔꯦꯕꯀꯣ ꯑꯗꯨꯅ ꯉꯁꯤꯅ ꯈꯔ ꯄꯤꯛꯇꯛ ꯇꯧꯕꯁꯦ ꯑꯣꯏꯅ ꯊꯣꯡꯉꯒꯦ ꯑꯗꯣ ꯃꯌꯥꯝ ꯈꯥꯡ ꯁꯥꯔꯦ ꯍꯧꯖꯤꯛ ꯑꯩ ꯍꯧꯖꯤꯛ ꯑꯍꯥꯟꯕꯗ ꯖꯦꯅꯝꯁꯦ ꯍꯥꯞꯄꯒꯦ ꯑꯩꯈꯣꯏꯗꯤ ꯍꯪꯒꯥꯝ ꯃꯔꯨ ꯃꯦꯊꯤ ꯃꯣꯏ ꯄꯨꯝꯅꯃꯛꯅ ꯄꯨꯜꯂꯒ ꯁꯦꯝꯕ ꯂꯩꯌꯦꯕꯀꯣ ꯑꯗꯨꯗꯣ ꯁꯤ ꯈꯔ ꯑꯃꯨꯛ ꯊꯥꯗꯔꯒꯦ ꯁꯤꯡꯁꯤꯃꯨꯛ ꯊꯥꯗꯔꯒꯦ ꯑꯗꯣ ꯖꯦꯅꯝꯁꯤꯅ ꯌꯥꯝꯅ ꯍꯦꯟꯖꯟꯅ ꯃꯨꯟꯗ꯭ꯔꯤꯉꯩꯗꯀꯣ ꯍꯪꯒꯥꯝꯁꯨ ꯍꯥꯞꯆꯤꯟꯕꯤꯒꯗꯕꯅꯤ ꯑꯗꯨꯒ ꯃꯥꯒꯤ ꯃꯁꯥꯒꯤ ꯃꯍꯤ ꯑꯣꯏ ꯀꯩ ꯑꯣꯏ ꯇꯧꯕ ꯑꯃ
ꯊꯣꯛꯂꯛꯏꯁꯦ ꯈꯤꯇꯪ ꯊꯣꯛꯂꯛꯏꯁꯦ ꯁꯤ ꯊꯣꯛꯂꯛꯄꯁꯤꯗ ꯑꯩ ꯃꯣꯔꯣꯛꯀ ꯌꯥꯏꯉꯪꯒ ꯍꯥꯞꯄꯤꯒꯗꯕꯅꯦꯕꯀꯣ ꯃꯣꯔꯣꯛ ꯌꯥꯏꯉꯪ ꯃꯥꯏ ꯃꯁꯥꯏ ꯊꯣꯛꯂꯛꯄ ꯃꯍꯤꯁꯤꯒ ꯄꯨꯟꯅ ꯁꯨꯃꯥꯏꯅ ꯇꯧꯅ ꯃꯤꯅꯤꯠ 5 ꯑꯃ ꯉꯧꯕꯤꯔꯅꯤ ꯁꯤꯁꯦ ꯇꯣꯏꯔꯀꯥꯟꯗ ꯍꯥꯎꯕꯅꯦꯕꯀꯣ ꯑꯗꯨꯒꯤ ꯃꯩꯁꯦ ꯂꯣ ꯐ꯭ꯂꯦꯝꯗ ꯇꯧꯔꯒ ꯊꯣꯡꯕꯤꯒꯗꯕꯅꯤ ꯑꯩꯅ ꯍꯥꯞꯇꯣꯏꯁꯦ ꯑꯍꯥꯟꯕꯗ ꯁꯤ ꯐꯗꯤꯒꯣꯝ ꯃꯔꯨꯒꯤ ꯃꯔꯣꯏ ꯁꯤꯅ ꯖꯤꯔꯥ ꯃꯔꯣꯏ ꯌꯥꯏꯀꯣ ꯖꯤꯟꯖꯔꯒ ꯒꯥꯔꯂꯤꯛꯀꯒꯤ ꯄꯦꯁꯁꯦ ꯁꯤꯁꯦ ꯍꯥꯞꯀꯦ ꯁꯤꯁꯦ ꯌꯥꯝ ꯍꯥꯎꯋꯦꯕꯀꯣ ꯑꯩꯗꯤ ꯁꯤꯁꯦ ꯌꯥꯝꯅ ꯆꯥꯏ ꯍꯥꯞꯄꯤꯔꯅꯤ ꯃꯥꯏ ꯃꯁꯂꯥꯁꯦ ꯃꯤꯛꯁ ꯑꯣꯏꯅꯕꯒꯤꯀꯣ ꯑꯗꯨ ꯃꯌꯥꯝ ꯃꯍꯤꯁꯦ ꯈꯇꯪ ꯀꯪꯁꯤꯜꯂꯛꯑꯦ ꯁꯤꯁꯨ ꯍꯥꯞꯆꯜꯂꯒꯦ ꯑꯗꯨꯒ ꯃꯍꯤ ꯍꯥꯞꯄꯒꯦ ꯂꯩꯔꯦ ꯉꯥ ꯃꯇꯨꯝ 2 ꯈꯛ ꯄꯨꯔꯛꯑꯦ ꯁꯤꯗꯅ ꯎꯀꯥꯕꯤꯒꯤ ꯕꯖꯥ ꯁꯤꯁꯤꯅ ꯁꯤꯗ ꯃꯆꯤꯒꯤ ꯑꯣꯏꯅ ꯍꯪꯒꯥꯝꯗꯤ ꯆꯥꯒꯦ ꯈꯨꯍꯥꯎ ꯆꯥꯗꯦ ꯍꯪꯒꯥꯝꯁꯦ ꯍꯥꯎꯇꯕ ꯍꯪꯒꯥꯝ ꯑꯣꯏꯁꯨꯅꯦ ꯑꯩꯒꯤ ꯈꯨꯊꯣꯡꯁꯤꯅ ꯍꯥꯎꯗ꯭ꯔꯕꯅꯤ ꯌꯦꯡꯉꯨ ꯃꯌꯥꯝ ꯃꯣꯟꯕꯅ ꯂꯣꯏꯔꯦ ꯈꯨꯍꯥꯎ ꯑꯃ hanggamꯁꯤꯅ ꯍꯦꯟꯅ ꯆꯥꯅꯤꯡꯉꯤꯁꯦ Yum hả? 진짜 닝이야. ꯑꯗꯣ ꯑꯩꯗꯣ ꯕꯦꯝꯕꯦꯝꯒ ꯄꯨꯟꯅ ꯆꯥꯃꯤꯟꯅꯒꯦ ꯇꯧꯕꯅꯦꯕ ꯑꯗꯣ ꯃꯣꯏ ꯉꯁꯤ ꯂꯣꯏꯅ ꯖꯦꯟ ꯊꯣꯡꯕ ꯆꯥꯈꯔꯦ ꯑꯗꯨꯅ ꯑꯩꯅ ꯍꯪꯒꯥꯝꯒ ꯉꯥꯒ ꯑꯩꯒꯤ ꯄꯣꯠꯆꯩ ꯑꯅꯧꯕ ꯈꯔ ꯂꯥꯛꯑꯦꯕꯀꯣ ꯖꯥꯡꯖꯥꯡꯅ ꯑꯥꯎꯠ ꯑꯣꯐ ꯁ꯭ꯇꯣꯛ ꯑꯣꯏ ꯑꯗꯣ ꯃꯌꯥꯝꯅ ꯑꯩꯒꯤ ꯄꯣꯠꯆꯩꯁꯦ ꯂꯧꯕꯤꯕꯒꯤꯗꯃꯛꯇ ꯌꯥꯝ ꯍꯔꯥꯎꯖꯩ ꯍꯟꯗꯛꯇꯤ ꯑꯩꯉꯣꯟꯗ ꯐꯠꯇꯕ ꯅꯠꯇ ꯌꯥꯝꯅ ꯍꯥꯏ ꯍꯟꯗꯛꯁꯦ ꯌꯥꯝ ꯐꯠꯇꯅ ꯎꯔꯕ ꯃꯥꯜꯂꯦ ꯑꯗꯣ ꯐꯠꯇꯅ ꯎꯕꯤꯒꯅꯣꯕꯀꯣ ꯑꯗꯣ ꯃꯌꯥꯝ ꯗꯤꯁꯀ꯭ꯔꯤꯞꯁꯟꯗ ꯃꯥꯒꯤ ꯂꯤꯡꯛꯇꯣ ꯍꯥꯞꯆꯔꯝꯃꯒꯦ ꯃꯌꯥꯝ ꯆꯦꯛꯑꯥꯎꯠ ꯇꯧꯕꯤꯔꯣ ꯚꯤꯗꯤꯑꯣꯁꯦ ꯁ꯭ꯋꯥꯏꯁꯤꯒ ꯂꯣꯏꯁꯤꯟꯖꯔꯒꯦ ꯃꯌꯥꯝꯅꯒꯤ ꯚꯤꯗꯤꯑꯣꯁꯦ ꯌꯦꯡꯕꯗ ꯅꯨꯡꯉꯥꯏꯕꯤꯔꯒꯗꯤ ꯂꯥꯏꯛ ꯁꯤꯌꯔ ꯁꯕꯁꯀ꯭ꯔꯥꯏꯕ ꯀꯣꯃꯦꯟ ꯇꯧꯕ ꯀꯥꯎꯕꯤꯒꯅꯨ